ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯄꯨꯖꯔꯛꯂꯤꯕ ꯋꯥꯔꯤ ꯑꯁꯤꯒꯤ ꯃꯃꯤꯡꯗꯤ ꯂꯩꯃ ꯍꯤꯡꯆꯥꯕꯤ꯫ ꯋꯥꯔꯤ ꯑꯁꯤꯕꯨ ꯊꯥꯕꯤꯔꯛꯄꯤꯅ ꯇꯦꯖꯁ꯭ꯔꯤ ꯔꯥꯖꯀꯨꯃꯥꯔꯤ꯫ ꯏꯅꯤꯡꯊꯧ ꯌꯥꯏꯔꯦꯟ ꯁꯅꯥ ꯅꯨꯄꯤ ꯑꯅꯤ ꯂꯣꯜꯂꯤ꯫ ꯂꯩꯃ ꯂꯩꯁꯅꯥ ꯏꯅꯤꯡꯊꯧ ꯌꯥꯏꯔꯦꯟ ꯁꯅꯥꯒꯤ ꯅꯨꯄꯤ ꯑꯇꯣꯝꯕꯤꯅꯤ꯫ ꯌꯥꯏꯔꯦꯟ ꯁꯅꯥꯅ ꯂꯩꯁꯅꯥ ꯑꯁꯤ ꯌꯥꯝꯅ ꯄꯥꯝꯖꯅ, ꯅꯨꯡꯁꯤꯖꯅ ꯀꯣꯅꯨꯡꯗ ꯄꯨꯔꯛꯈꯤꯕꯅꯤ꯫ ꯑꯗꯨꯕꯨ ꯂꯩꯃ ꯑꯍꯜ ꯇꯣꯝꯕꯤ ꯁꯅꯥ ꯑꯁꯤꯗꯤ ꯃꯃꯥ ꯃꯄꯥꯅ ꯁꯤꯟꯕꯤꯗꯨꯅ, ꯍꯥꯏꯅ ꯁꯤꯡꯅꯔꯗꯨꯅ ꯂꯩꯃ ꯑꯍꯜ ꯑꯣꯏꯈꯤꯕꯅꯤ꯫ ꯃꯔꯝ ꯑꯁꯤꯅ ꯌꯥꯏꯔꯦꯟ ꯁꯅꯥꯅ ꯂꯩꯃ ꯑꯍꯜꯗꯒꯤꯗꯤ ꯂꯩꯃ ꯑꯇꯣꯝꯕꯤ ꯂꯩꯁꯅꯥꯅ ꯍꯦꯟꯅ ꯂꯨꯅ ꯈꯟꯖꯩ, ꯅꯨꯡꯁꯤꯖꯩ꯫ ꯃꯁꯤꯅ ꯃꯔꯝ ꯑꯣꯏꯗꯨꯅ ꯂꯩꯃ ꯑꯍꯜ ꯇꯣꯝꯕꯤ ꯁꯅꯥꯅ ꯂꯩꯃ ꯑꯇꯣꯝꯕꯤ ꯂꯩꯁꯅꯥꯗ ꯈꯝꯕꯜꯕ ꯌꯥꯝꯅ ꯄꯣꯛꯂꯝꯃꯤ꯫ ꯃꯁꯥꯅꯁꯨ ꯇꯥꯕꯅꯤ, ꯃꯍꯥꯛꯀꯤꯁꯨ ꯃꯄꯨꯔꯣꯏꯕꯅꯤ꯫ ꯑꯇꯣꯞꯄ ꯇꯥꯂꯣꯏꯅ ꯍꯦꯟꯅ ꯅꯨꯡꯁꯤꯅ ꯂꯨꯅ ꯇꯧꯕ ꯎꯔꯕꯗ ꯀꯔꯝꯕ ꯅꯨꯄꯤꯒꯤ ꯊꯃꯣꯏꯅ ꯆꯥꯛꯇꯕ ꯉꯝꯒꯅꯤ? ꯅꯣꯡꯃꯒꯤ ꯅꯨꯃꯤꯠ ꯑꯃꯗ ꯅꯤꯡꯊꯧꯅ ꯁꯥꯗꯥꯟꯕ ꯆꯠꯈ꯭ꯔꯤꯉꯩ ꯃꯇꯝꯗ ꯂꯩꯃ ꯑꯍꯜꯅ ꯅꯤꯡꯊꯧ ꯍꯜꯂꯛꯇꯨꯅ ꯆꯥꯅꯕꯅꯤ ꯍꯥꯏꯗꯨꯅ ꯃꯈꯨꯠꯃꯛꯅ ꯑꯆꯥ ꯑꯊꯛ ꯁꯦꯝꯂꯝꯃꯤ꯫ ꯂꯩꯃ ꯑꯍꯜꯅ ꯃꯅꯥꯏ ꯅꯨꯄꯤ ꯑꯃꯗ ꯍꯥꯏꯔꯛꯏ, "ꯇꯥꯕ꯭ꯔꯅꯦ? ꯅꯈꯣꯏꯕꯨ ꯏꯅꯤꯡꯊꯧꯕꯨ ꯀꯔꯝꯕ ꯃꯇꯝꯗ ꯀꯣꯅꯨꯡ ꯌꯧꯔꯛꯀꯅꯤ ꯍꯥꯏꯕꯒꯦꯅꯦ?" ꯃꯅꯥꯏ ꯅꯨꯄꯤ ꯑꯃꯅ ꯈꯨꯝꯂꯛꯏ, "ꯂꯩꯃꯍꯜ, ꯏꯅꯤꯡꯊꯧꯒꯤ ꯃꯅꯥꯏꯁꯤꯡꯅ ꯍꯥꯏꯔꯛꯄ ꯃꯇꯝ ꯑꯗꯣ ꯌꯧꯁꯤꯜꯂꯛꯏ꯫ ꯑꯗꯨꯕꯨ ꯁꯥꯗꯥꯟꯕ ꯆꯠꯈꯤꯕꯅꯤꯅ ꯆꯞ ꯆꯥꯕꯗꯤ ꯅꯅꯥꯏ ꯍꯥꯏꯕ ꯉꯝꯖꯗ꯭ꯔꯤ꯫" ꯇꯟꯖꯥ ꯑꯗꯨꯗ ꯀꯣꯅꯨꯡꯂꯣꯝꯗ ꯅꯤꯡꯊꯧꯒꯤ ꯁꯥꯗꯥꯟꯕ ꯆꯠꯈꯤꯕ ꯃꯅꯥꯏꯁꯤꯡ ꯑꯃꯗꯤ ꯅꯤꯡꯊꯧ ꯁꯒꯣꯜ ꯊꯧꯗꯨꯅ ꯆꯪꯂꯛꯄ ꯑꯗꯨ ꯎꯔꯤ꯫ ꯑꯗꯨ ꯎꯕꯗ ꯃꯅꯥꯏ ꯅꯨꯄꯤ ꯑꯗꯨꯅ ꯍꯥꯏꯔꯛꯏ, "ꯂꯩꯃꯍꯜ, ꯏꯅꯤꯡꯊꯧꯗꯤ ꯌꯧꯕꯨ ꯌꯧꯁꯤꯜꯂꯛꯂꯦ꯫" ꯂꯩꯃꯍꯜ ꯇꯣꯝꯕꯤ ꯁꯅꯥꯗꯨ ꯍꯧꯒꯠꯂꯛꯇꯨꯅ ꯃꯥꯒꯤ ꯂꯣꯏꯁꯪꯗꯒꯤ ꯅꯤꯡꯊꯧꯒꯤ ꯃꯅꯥꯛ ꯇꯝꯅ ꯂꯥꯛꯏ꯫ ꯅꯤꯡꯊꯧꯅ ꯀꯣꯅꯨꯡ ꯆꯪꯈꯤꯗ꯭ꯔꯤꯉꯩꯗ ꯅꯣꯂꯨꯛꯅ ꯍꯥꯏꯔꯨꯏ, "ꯏꯅꯤꯡꯊꯧ꯫" "ꯂꯩꯃꯍꯜ, ꯀꯔꯤ ꯂꯩꯔꯦ? ꯀꯔꯤ ꯍꯥꯏꯅꯤꯡꯒꯦ ꯅꯪꯕꯨ?" "ꯏꯅꯤꯡꯊꯧ, ꯁꯅꯥ ꯍꯛꯆꯥꯡ ꯆꯣꯛꯊꯔꯝꯂꯒꯅꯤ꯫ ꯏꯅꯤꯡꯊꯧꯒꯤꯅꯤ ꯍꯥꯏꯗꯨꯅ ꯅꯅꯥꯏꯅ ꯆꯥꯕ ꯌꯥꯕ ꯈꯔ ꯁꯦꯝꯖꯔꯤ꯫ ꯑꯃꯨꯛꯇꯪ ꯂꯧꯕꯤꯁꯤꯗꯣ꯫" ꯇꯟꯖꯥ ꯑꯗꯨꯗ ꯅꯤꯡꯊꯧꯒꯤ ꯃꯅꯥꯏ ꯑꯃ ꯂꯥꯛꯇꯨꯅ ꯍꯥꯏꯔꯛꯏ, "ꯏꯅꯤꯡꯊꯧ, ꯂꯩꯃ ꯂꯩꯁꯅꯥ ꯑꯗꯣ ꯃꯁꯥ ꯉꯝꯗꯗꯨꯅ ꯂꯩꯔꯦ꯫ ꯏꯅꯤꯡꯊꯧꯕꯨ ꯀꯧꯔꯨ ꯍꯥꯏꯅ ꯇꯥꯛꯄꯤꯔꯛꯏ꯫" ꯅꯤꯡꯊꯧꯅ ꯂꯥꯟꯃꯤ ꯑꯗꯨꯗ ꯑꯣꯟꯁꯤꯟꯗꯨꯅ ꯍꯥꯏꯔꯛꯈꯤ, "ꯀꯔꯤ ꯍꯥꯏꯕ? ꯂꯩꯃ ꯂꯩꯁꯅꯥ ꯃꯁꯥ ꯉꯝꯗ꯭ꯔꯦ ꯍꯥꯏꯕ? ꯑꯩ ꯁꯣꯏꯗꯅ ꯂꯥꯛꯀꯦ꯫" "ꯐꯒꯅꯤ ꯏꯅꯤꯡꯊꯧ꯫" ꯃꯅꯥꯏ ꯑꯗꯨ ꯆꯠꯈ꯭ꯔꯦ꯫ ꯅꯤꯡꯊꯧꯅ ꯂꯩꯃꯍꯜ ꯇꯣꯝꯕꯤ ꯁꯅꯥꯗ ꯑꯃꯨꯛ ꯑꯣꯟꯁꯤꯟꯗꯨꯅ ꯍꯥꯏꯔꯛꯏ, "ꯂꯩꯃꯍꯜ, ꯑꯩ ꯅꯪꯒꯤ ꯅꯅꯥꯛꯇ ꯁꯣꯏꯗꯅ ꯂꯥꯛꯀꯦ꯫" ꯑꯁꯤ ꯍꯥꯏꯔꯒ ꯅꯤꯡꯊꯧ ꯑꯗꯨ ꯂꯩꯃ ꯇꯣꯝꯕꯤꯒꯤ ꯂꯣꯏꯁꯪꯂꯣꯝꯗ ꯆꯠꯈꯤ꯫ ꯃꯇꯧ ꯑꯗꯨꯗ ꯇꯣꯝꯕꯤ ꯁꯅꯥꯗꯤ ꯊꯋꯥꯏ ꯅꯨꯡꯉꯥꯏꯖꯗꯦ꯫ ꯃꯄꯨꯔꯣꯏꯕꯒꯤꯗꯃꯛ ꯈꯜꯂꯒ ꯄꯨꯛꯅꯤꯡ ꯆꯪꯅ ꯁꯦꯝꯖꯕ ꯑꯆꯥ ꯑꯊꯛꯁꯤꯡꯅꯤ꯫ ꯑꯗꯨꯕꯨ ꯋꯥꯗꯤ ꯑꯃꯠꯇ ꯍꯥꯏꯔꯝꯗꯅ ꯃꯃꯥꯏ ꯂꯩꯊꯣꯛꯇꯨꯅ ꯂꯥꯛꯂꯒ ꯃꯥꯒꯤ ꯂꯣꯏꯁꯪꯗ ꯆꯠꯈ꯭ꯔꯦ꯫ ꯅꯣꯡꯃꯒꯤ ꯅꯨꯃꯤꯠ ꯑꯃꯗ ꯅꯤꯡꯊꯧ ꯌꯥꯏꯔꯦꯟ ꯁꯅꯥꯅ ꯐꯝꯕꯥꯜꯗ ꯂꯦꯡꯁꯤꯜꯂꯤꯉꯩ ꯃꯅꯥꯏ ꯑꯃ ꯆꯪꯂꯛꯇꯨꯅ ꯀꯔꯤꯒꯨꯝꯕ ꯆꯦ ꯑꯃ ꯄꯤꯔꯛꯏ꯫ "ꯏꯅꯤꯡꯊꯧ, ꯑꯉꯣꯝ ꯅꯤꯡꯊꯧꯅ ꯏꯅꯤꯡꯊꯧꯗ ꯌꯧꯍꯟꯕꯤꯌꯨ ꯍꯥꯏꯔꯛꯏ" ꯍꯥꯏꯗꯨꯅ ꯁꯒꯣꯜ ꯇꯣꯡꯕ ꯄꯥꯎꯃꯤ ꯑꯅꯤꯅ ꯈꯨꯠꯁꯤꯟꯅꯔꯝꯕꯅꯤ꯫ ꯅꯤꯡꯊꯧꯅ ꯆꯦ ꯑꯗꯨꯕꯨ ꯂꯧꯗꯨꯅ ꯄꯥꯔꯝꯃꯤ꯫ ꯅꯤꯡꯊꯧ ꯑꯗꯨꯅ ꯍꯥꯏꯔꯛꯏ, "ꯃꯁꯤꯗꯤ ꯂꯥꯟꯄꯥꯎ ꯄꯨꯕ ꯆꯦꯔꯣꯜꯅꯤꯗꯅ꯫" ꯆꯦꯄꯥꯎ ꯑꯗꯨ ꯑꯉꯣꯝ ꯅꯤꯡꯊꯧꯅ ꯃꯈꯣꯏꯒ ꯂꯥꯟ ꯇꯧꯁꯤ ꯍꯥꯏꯕꯒꯤ ꯆꯦꯄꯥꯎ ꯑꯃ ꯑꯣꯏꯔꯝꯃꯤ꯫ ꯌꯥꯏꯔꯦꯟ ꯁꯅꯥ ꯋꯥꯈꯜ ꯂꯧꯁꯤꯡ ꯂꯩꯕ ꯅꯤꯡꯊꯧ ꯑꯣꯏꯔꯕꯁꯨ ꯃꯍꯥꯛꯀꯤ ꯂꯥꯟꯃꯤ ꯃꯁꯤꯡ ꯌꯥꯝꯗꯦ꯫ ꯑꯉꯣꯝꯅ ꯀꯟꯕ ꯍꯦꯟꯕꯅ ꯌꯥꯏꯔꯦꯟ ꯁꯅꯥ ꯃꯍꯥꯛꯀꯤ ꯋꯥꯈꯜ ꯂꯧꯁꯤꯡ ꯄꯨꯊꯣꯛꯇꯨꯅ ꯍꯩꯁꯤꯡꯂꯕ ꯑꯃꯥꯏꯕ ꯑꯃꯥꯏꯕꯤ ꯇꯥꯟꯅꯗꯨꯅ ꯂꯥꯟꯐꯝ ꯑꯁꯤ ꯃꯥꯏ ꯄꯥꯛꯅꯕ ꯍꯣꯠꯅꯖꯩ꯫ ꯑꯗꯨꯕꯨ ꯂꯥꯟ ꯑꯁꯤ ꯃꯥꯏ ꯄꯥꯛꯅꯕꯒꯤꯗꯃꯛ ꯃꯍꯥꯛꯀꯤ ꯅꯨꯄꯤ ꯑꯃꯕꯨ ꯀꯠꯊꯣꯛꯇꯕ ꯌꯥꯔꯝꯗꯦ꯫ ꯃꯥꯏꯕꯤꯅ ꯍꯥꯏꯔꯛꯏ, "ꯏꯅꯤꯡꯊꯧ, ꯏꯅꯤꯡꯊꯧꯒꯤ ꯃꯥꯏ ꯄꯥꯛꯅꯕꯒꯤꯗꯃꯛꯇ ꯂꯩꯃ ꯑꯅꯤꯗꯒꯤ ꯑꯃꯗꯤ ꯀꯠꯊꯣꯛꯇꯕ ꯌꯥꯗ꯭ꯔꯦ꯫ ꯂꯥꯏꯔꯣꯟ ꯑꯁꯤ ꯁꯤꯖꯤꯟꯅꯗꯨꯅ ꯂꯩꯃꯕꯨ ꯁꯛꯇꯤ ꯂꯩꯕꯤ ꯑꯣꯟꯍꯟꯗꯨꯅ ꯑꯉꯣꯝꯒꯤ ꯂꯥꯟꯃꯤ ꯑꯃꯗꯤ ꯅꯤꯡꯊꯧꯕꯨ ꯏꯔꯥꯏ ꯂꯥꯏꯅ ꯃꯥꯏꯊꯤꯕ ꯄꯤꯕ ꯉꯝꯒꯅꯤ꯫" ꯏꯅꯤꯡꯊꯧ ꯌꯥꯏꯔꯦꯟ ꯁꯅꯥꯅ ꯍꯥꯏꯔꯛꯏ, "ꯑꯩꯒꯤ ꯂꯩꯃ ꯅꯠꯇ꯭ꯔꯕꯗꯤ ꯌꯥꯔꯔꯣꯏꯗ꯭ꯔꯥ? ꯏꯃꯥ, ꯑꯇꯣꯞꯄ ꯎꯄꯥꯏ ꯑꯃꯠꯇ ꯂꯩꯇ꯭ꯔꯕ꯭ꯔꯅꯦ?" "ꯏꯅꯤꯡꯊꯧ, ꯃꯁꯤ ꯅꯠꯇꯅ ꯎꯄꯥꯏ ꯑꯃꯠꯇ ꯂꯩꯇꯦ꯫ ꯂꯩꯃꯅ ꯁꯛꯇꯤ ꯂꯩꯕꯤ, ꯃꯤꯃꯥꯟꯅꯗ꯭ꯔꯕꯤ ꯑꯣꯏꯈ꯭ꯔꯕꯗꯤ ꯏꯅꯤꯡꯊꯧꯅ ꯑꯉꯣꯝ ꯅꯤꯡꯊꯧꯕꯨ ꯃꯥꯏꯊꯤꯕ ꯉꯝꯒꯅꯤ꯫" "ꯏꯃꯥ ꯃꯥꯏꯕꯤ, ꯑꯩꯒꯤ ꯅꯨꯄꯤꯕꯨ ꯍꯥꯟꯅꯒꯤ ꯐꯤꯕꯝꯗ ꯑꯃꯨꯛ ꯍꯟꯖꯤꯜꯂꯛꯅꯕ ꯄꯥꯝꯕꯩꯗꯤ ꯂꯩꯔꯔꯣꯏꯗꯕ꯭ꯔꯥ?" "ꯂꯩꯒꯅꯤ ꯏꯅꯤꯡꯊꯧ, ꯂꯩꯃꯕꯨ ꯍꯥꯟꯅꯒꯤ ꯐꯤꯕꯝꯗ ꯍꯜꯂꯛꯅꯕ ꯂꯝꯕꯤ ꯁꯣꯏꯗꯅ ꯂꯩꯒꯅꯤ꯫ ꯏꯅꯤꯡꯊꯧꯅ ꯑꯉꯣꯝ ꯃꯥꯏꯊꯤꯕ ꯄꯤꯔꯗꯨꯅ ꯑꯉꯣꯝꯒꯤ ꯍꯛꯆꯥꯡꯗ ꯆꯦꯜꯂꯤꯕ ꯏꯈꯦꯡ ꯑꯗꯨ ꯂꯩꯃꯗ ꯄꯤꯊꯛꯂꯕꯗꯤ ꯂꯩꯃ ꯍꯥꯟꯅꯒꯤ ꯐꯤꯕꯝꯗ ꯍꯟꯖꯤꯜꯂꯛꯀꯅꯤ꯫ ꯑꯗꯨꯅ ꯂꯩꯃꯅ ꯁꯛꯇꯤ ꯑꯁꯦ ꯐꯪꯂꯕꯗꯤ ꯂꯥꯟ ꯑꯁꯦ ꯃꯥꯏ ꯄꯥꯛꯇꯅꯗꯤ ꯇꯣꯛꯂꯣꯏ ꯏꯅꯤꯡꯊꯧ꯫" ꯅꯤꯡꯊꯧ ꯑꯃꯥꯏꯕꯤꯅ ꯍꯥꯏꯔꯕꯗꯨ ꯇꯥꯕꯗꯒꯤ ꯂꯩꯃꯕꯨ ꯁꯛꯇꯤ ꯂꯩꯕꯤ ꯑꯣꯏꯍꯟꯕ ꯍꯥꯏꯕ ꯑꯗꯨ ꯌꯥꯔꯝꯈꯤ꯫ ꯑꯗꯨꯕꯨ ꯂꯨꯔꯤꯕꯗꯤ ꯂꯩꯃ ꯑꯅꯤꯕꯨ ꯀꯔꯝꯕ ꯈꯟꯒꯅꯤ? ꯅꯤꯡꯊꯧ ꯋꯥꯈꯜ ꯈꯟꯊꯈꯤ꯫ ꯂꯩꯃ ꯑꯅꯤꯁꯤꯒꯤ ꯃꯔꯛꯇ ꯀꯔꯝꯕ ꯂꯩꯃꯕꯨ ꯈꯟꯒꯅꯤ? ꯆꯐꯨ ꯑꯅꯤ ꯊꯝꯂꯝꯂꯒꯦ꯫ ꯑꯗꯨꯗ ꯁꯅꯥ ꯈꯨꯗꯣꯞ ꯑꯃ ꯍꯥꯞꯂꯒꯦ꯫ ꯃꯈꯣꯏ ꯑꯅꯤꯒꯤ ꯃꯅꯨꯡꯗ ꯁꯅꯥ ꯈꯨꯗꯣꯞ ꯌꯥꯎꯕ ꯆꯐꯨ ꯈꯟꯕ ꯂꯩꯃ ꯑꯗꯨꯗ ꯑꯩꯅ ꯁꯛꯇꯤ ꯑꯁꯦ ꯁꯤꯟꯅꯔꯒꯦ꯫ ꯃꯁꯤꯗꯒꯤ ꯅꯤꯡꯊꯧꯅ ꯃꯅꯥꯏ ꯑꯃꯗ ꯍꯥꯏꯔꯛꯏ, "ꯅꯈꯣꯏ ꯀꯅꯥ ꯂꯩꯕꯒꯦꯅꯦ? ꯂꯩꯃ ꯑꯅꯤꯃꯛ ꯑꯩꯒꯤ ꯏꯅꯥꯛꯇ ꯑꯃꯨꯛꯇ ꯀꯧꯔꯛꯎ꯫" "ꯐꯒꯅꯤ ꯏꯅꯤꯡꯊꯧ꯫" ꯃꯅꯥꯏ ꯑꯃ ꯆꯠꯈꯤꯗꯨꯅ ꯂꯩꯃ ꯑꯅꯤꯕꯨ ꯀꯧꯔꯨꯔꯦ꯫ ꯂꯩꯃ ꯑꯅꯤꯃꯛ ꯅꯤꯡꯊꯧꯒꯤ ꯅꯥꯛꯇ ꯌꯧꯔꯛꯏ꯫ "ꯏꯅꯤꯡꯊꯧ, ꯈꯨꯗꯛꯇ ꯂꯥꯛꯎ ꯍꯥꯏꯅ ꯀꯧꯕꯤꯔꯛꯄꯕꯨ ꯀꯔꯤ ꯋꯥꯐꯝ ꯑꯔꯨꯕ ꯂꯩꯕꯒꯦ?" ꯅꯤꯡꯊꯧꯅ ꯁꯣꯔ ꯑꯁꯥꯡꯕ ꯑꯃ ꯍꯣꯟꯗꯣꯛꯂꯒ ꯍꯥꯏꯔꯛꯏ, "ꯅꯈꯣꯏ ꯑꯅꯤꯁꯨ ꯍꯟꯗꯛ ꯑꯉꯣꯝꯅ ꯑꯩꯈꯣꯏꯗ ꯊꯥꯔꯛꯂꯤꯕ ꯄꯥꯎ ꯑꯁꯤꯒꯤ ꯃꯔꯝꯗ ꯁꯣꯏꯗꯅ ꯈꯪꯂꯝꯂꯒꯅꯤ꯫ ꯑꯉꯣꯝ ꯂꯩꯕꯥꯛꯀꯤ ꯂꯥꯟꯃꯤ ꯃꯁꯤꯡ ꯍꯥꯝꯃꯤ꯫ ꯑꯩꯒꯤ ꯂꯩꯕꯥꯛ ꯑꯁꯤꯒꯤꯗꯤ ꯂꯥꯟꯃꯤ ꯃꯁꯤꯡ ꯌꯥꯝꯗꯦ꯫ ꯑꯗꯨꯕꯨ ꯑꯩꯒꯤ ꯃꯤꯆꯝ ꯃꯤꯌꯥꯝ ꯑꯃꯗꯤ ꯑꯩꯒꯤ ꯂꯩꯕꯥꯛ ꯑꯁꯤꯕꯨꯗꯤ ꯑꯩ ꯀꯟꯗꯕ ꯌꯥꯗꯦ꯫ ꯃꯔꯝ ꯑꯁꯤꯅ ꯂꯥꯟꯐꯝ ꯑꯁꯦ ꯀꯔꯝꯅ ꯃꯥꯏ ꯄꯥꯛꯀꯅꯤ ꯍꯥꯏꯕꯒꯤ ꯂꯝꯕꯤ ꯊꯤꯕ ꯑꯉꯝꯕ ꯑꯃꯥꯏꯕꯤ ꯑꯃ ꯑꯩꯅ ꯇꯥꯟꯅꯕꯅꯤ꯫" ꯑꯁꯤ ꯍꯥꯏꯔꯒ ꯑꯃꯥꯏꯕꯤꯅ ꯍꯥꯏꯔꯛꯈꯤꯕ ꯋꯥꯐꯝ ꯄꯨꯝꯅꯃꯛ ꯂꯩꯃ ꯑꯅꯤꯗ ꯍꯥꯏꯔꯝꯃꯤ꯫ ꯅꯤꯡꯊꯧꯒꯤ ꯃꯥꯏ ꯄꯥꯛꯅꯕꯒꯤꯗꯃꯛꯇ ꯂꯩꯃ ꯑꯅꯤꯗꯒꯤ ꯑꯃꯗꯤ ꯀꯠꯊꯣꯛꯇꯕ ꯌꯥꯗ꯭ꯔꯤ꯫ ꯂꯥꯏꯔꯣꯟ ꯑꯁꯤ ꯁꯤꯖꯤꯟꯅꯗꯨꯅ ꯂꯩꯃꯕꯨ ꯁꯛꯇꯤ ꯂꯩꯕꯤ ꯑꯣꯏꯍꯟꯗꯨꯅ ꯑꯉꯣꯝꯒꯤ ꯂꯥꯟꯃꯤ ꯑꯃꯗꯤ ꯅꯤꯡꯊꯧꯕꯨ ꯏꯔꯥꯏ ꯂꯥꯏꯅ ꯃꯥꯏꯊꯤꯕ ꯄꯤꯕ ꯉꯝꯒꯅꯤ꯫ ꯅꯤꯡꯊꯧꯅ ꯑꯉꯣꯝ ꯃꯥꯏꯊꯤꯕ ꯄꯤꯔꯗꯨꯅ ꯑꯉꯣꯝꯒꯤ ꯍꯛꯆꯥꯡꯗ ꯆꯦꯜꯂꯤꯕ ꯏꯈꯦꯡ ꯑꯗꯣ ꯂꯩꯃꯗ ꯄꯤꯊꯛꯂꯕꯗꯤ ꯂꯩꯃ ꯍꯥꯟꯅꯒꯤ ꯐꯤꯕꯝꯗ ꯍꯟꯖꯤꯜꯂꯛꯀꯅꯤ꯫ ꯋꯥꯐꯝ ꯑꯗꯨ ꯍꯥꯏꯕ ꯂꯣꯏꯔꯛꯄꯗ ꯅꯤꯡꯊꯧꯅ ꯍꯥꯏꯔꯛꯏ, "ꯋꯥꯐꯝ ꯑꯁꯤꯗ ꯅꯈꯣꯏ ꯑꯅꯤꯕꯨ ꯀꯔꯤ ꯈꯜꯂꯤꯕꯒꯦ? ꯅꯈꯣꯏ ꯑꯅꯤꯅ ꯅꯁꯥꯕꯨ ꯀꯠꯊꯣꯛꯄ ꯉꯝꯒꯅꯤ ꯅꯠꯇ꯭ꯔꯒ ꯉꯝꯃꯣꯏ ꯍꯥꯏꯕ ꯆꯞ ꯆꯥꯕ ꯋꯥ ꯑꯩ ꯈꯪꯕ ꯄꯥꯝꯃꯤ꯫" ꯏꯅꯤꯡꯊꯧꯗꯤ ꯏꯁꯣꯔꯃꯛꯅꯤ ꯈꯟꯅ ꯅꯅꯥꯏꯅ ꯊꯧꯒꯜꯖꯔꯤꯕꯅꯤ꯫ ꯏꯅꯤꯡꯊꯧꯅ ꯃꯥꯏ ꯄꯥꯛꯅꯕ ꯅꯅꯥꯏ ꯅꯨꯄꯤꯒꯤ ꯄꯨꯟꯁꯤ ꯑꯁꯦ ꯀꯠꯊꯣꯛꯄꯗ ꯅꯅꯥꯎꯅ ꯀꯔꯤꯁꯨ ꯑꯀꯤꯕ ꯂꯩꯖꯗꯦ꯫" ꯑꯁꯨꯝꯅ ꯅꯤꯡꯊꯧꯅ ꯍꯥꯏꯔꯤꯕ ꯑꯗꯨ ꯂꯩꯃ ꯑꯅꯤꯃꯛ ꯌꯥꯈꯤ꯫ ꯑꯗꯨꯕꯨ ꯂꯩꯃ ꯑꯃꯈꯛꯅꯤ ꯁꯛꯇꯤ ꯄꯥꯏꯒꯗꯧꯔꯤꯕ ꯑꯁꯤ꯫ ꯃꯈꯣꯏ ꯑꯅꯤꯒꯤ ꯃꯔꯛꯇ ꯀꯔꯝꯕ ꯂꯩꯃꯗ ꯁꯛꯇꯤ ꯑꯁꯤ ꯄꯤꯒꯅꯤ ꯍꯥꯏꯕ ꯑꯗꯨ ꯈꯪꯅꯕ ꯅꯤꯡꯊꯧꯅ ꯍꯥꯏꯔꯛꯏ, "ꯂꯩꯃ, ꯑꯩ ꯋꯥ ꯍꯥꯏꯒꯦ, ꯃꯨꯟꯅ ꯇꯥꯔꯣ꯫ ꯑꯩꯒꯤ ꯃꯥꯡꯗ ꯂꯩꯔꯤꯕ ꯆꯐꯨ ꯑꯅꯤ ꯑꯁꯤꯒꯤ ꯃꯅꯨꯡꯗ ꯆꯐꯨ ꯑꯃꯗꯤ ꯁꯅꯥꯒꯤ ꯈꯨꯗꯣꯞ ꯌꯥꯎꯕꯅꯤ꯫ ꯅꯈꯣꯏ ꯑꯅꯤꯅ ꯆꯐꯨ ꯑꯁꯤ ꯑꯃꯃꯝ ꯈꯛ ꯈꯟꯗꯨꯅ ꯊꯨꯒꯥꯏꯒꯗꯕꯅꯤ꯫ ꯊꯨꯒꯥꯏꯔꯕ ꯃꯇꯨꯡꯗ ꯈꯨꯗꯣꯞ ꯑꯗꯨ ꯌꯥꯎꯔꯝꯃꯕꯗꯤ ꯐꯪꯂꯤꯕ ꯂꯩꯃ ꯑꯗꯨ ꯁꯛꯇꯤ ꯑꯁꯤ ꯁꯤꯟꯅꯒꯅꯤ꯫" ꯂꯩꯃ ꯑꯅꯤꯃꯛ ꯌꯥꯔꯝꯃꯤ꯫ ꯅꯤꯡꯊꯧꯅ ꯍꯥꯏꯔꯤꯕ ꯑꯗꯨ ꯀꯅꯥꯅ ꯍꯥꯟꯅ ꯆꯐꯨ ꯑꯁꯤ ꯊꯨꯒꯥꯏꯁꯤꯒꯦ ꯍꯥꯏꯅꯔꯝꯃꯤ꯫ ꯃꯁꯤꯗꯒꯤ ꯂꯩꯃ ꯑꯇꯣꯝꯕꯤꯅ ꯍꯥꯏꯔꯛꯏ, "ꯏꯆꯦꯝꯁꯤ, ꯏꯆꯦꯝꯁꯤꯅ ꯑꯍꯜꯅꯤ꯫ ꯏꯆꯦꯝꯁꯤ ꯍꯥꯟꯅ ꯆꯐꯨ ꯑꯁꯦ ꯊꯨꯒꯥꯏꯕꯤꯔꯣ꯫" ꯇꯣꯝꯕꯤ ꯁꯅꯥꯅ, "ꯅꯍꯥꯛꯅ ꯍꯥꯏꯔꯕꯅꯤꯅ ꯆꯐꯨ ꯑꯅꯤꯁꯤꯒꯤ ꯃꯔꯛꯇ ꯑꯩꯅ ꯑꯄꯥꯝꯕ ꯑꯃ ꯍꯥꯟꯅ ꯈꯜꯂꯒꯦꯀꯣ꯫" ꯑꯁꯨꯝꯅ ꯂꯩꯁꯅꯥꯅ ꯍꯥꯏꯕꯒꯤ ꯃꯇꯨꯡ ꯏꯟꯅ ꯂꯩꯃ ꯑꯍꯜ ꯆꯐꯨ ꯑꯗꯨ ꯊꯨꯒꯥꯏꯔꯝꯃꯤ꯫ ꯃꯗꯥꯎ ꯌꯥꯗ꯭ꯔꯗꯨꯅ ꯃꯍꯥꯛ ꯈꯨꯗꯣꯞ ꯑꯗꯨ ꯐꯪꯂꯝꯗꯦ꯫ ꯂꯩꯃ ꯑꯇꯣꯝꯕꯤ ꯈꯪꯂꯤ, ꯈꯨꯗꯣꯞ ꯑꯗꯨ ꯃꯍꯥꯛꯀꯤ ꯑꯣꯏꯔꯦ, ꯁꯛꯇꯤ ꯑꯗꯨ ꯃꯉꯣꯟꯗ ꯁꯣꯏꯗꯅ ꯁꯤꯟꯅꯔꯅꯤ꯫ ꯅꯤꯡꯊꯧ ꯌꯥꯏꯔꯦꯟ ꯁꯅꯥ ꯈꯨꯗꯣꯞ ꯑꯗꯨ ꯆꯐꯨꯗꯒꯤ ꯂꯧꯊꯣꯛꯂꯗꯨꯅ ꯂꯩꯃ ꯂꯩꯁꯅꯥꯒꯤ ꯃꯈꯨꯠꯇ ꯁꯤꯖꯤꯟꯕꯤꯗꯨꯅ ꯍꯥꯏꯔꯛꯏ, "ꯂꯩꯁꯅꯥ, ꯌꯥꯏꯔꯦꯟ ꯁꯅꯥ ꯅꯤꯡꯊꯧ ꯑꯩꯍꯥꯛꯅ ꯅꯍꯥꯛꯀꯤ ꯃꯐꯝꯗ ꯋꯥꯁꯛꯂꯤꯕ ꯑꯁꯤꯅꯤ꯫ ꯊꯋꯥꯏ ꯑꯁꯦ ꯊꯥꯕ ꯇꯥꯔꯕꯁꯨ ꯑꯩꯒꯤ ꯂꯩꯃꯒꯤ ꯅꯤꯡꯊꯤꯔꯕ ꯁꯛꯇꯝ ꯑꯁꯦ ꯑꯃꯨꯛ ꯍꯟꯅ ꯑꯣꯏꯍꯟꯒꯅꯤ꯫ ꯅꯪ ꯍꯥꯟꯅꯒꯤ ꯐꯤꯕꯝꯗ ꯑꯃꯨꯛ ꯍꯟꯅ ꯁꯣꯏꯗꯅ ꯍꯟꯖꯤꯜꯂꯛꯀꯅꯤ꯫" "ꯏꯅꯤꯡꯊꯧ, ꯏꯅꯤꯡꯊꯧꯒꯤ ꯊꯋꯥꯏ ꯍꯛꯆꯥꯡ ꯂꯩꯃ ꯑꯇꯣꯝꯕꯤ ꯑꯩꯍꯥꯛꯅ ꯁꯦꯟꯅꯖꯒꯦ꯫ ꯏꯅꯤꯡꯊꯧꯒꯤ ꯍꯛꯆꯥꯡꯗ ꯃꯇꯨ ꯅꯥꯝꯃ ꯐꯥꯎꯕ ꯑꯉꯣꯝꯅ ꯁꯣꯛꯍꯟꯕ ꯉꯝꯍꯟꯗꯕꯒꯤ ꯊꯧꯖꯥꯜ ꯄꯤꯅꯕꯤꯌꯨ ꯅꯅꯥꯎꯗ꯫" ꯑꯁꯨꯝꯅ ꯂꯩꯃ ꯂꯩꯁꯅꯥ ꯑꯃꯥꯏꯕ ꯑꯃꯥꯏꯕꯤꯅ ꯂꯥꯏꯔꯣꯟ ꯇꯤꯂꯣꯟ ꯁꯤꯖꯤꯟꯅꯔꯗꯨꯅ ꯁꯛꯇꯤ ꯑꯗꯨ ꯁꯤꯟꯅꯔꯤ꯫ ꯂꯥꯟ ꯍꯧꯈ꯭ꯔꯦ꯫ ꯑꯉꯣꯝꯒꯤ ꯂꯥꯟꯃꯤꯅ ꯌꯥꯏꯔꯦꯟ ꯁꯅꯥꯒꯤ ꯂꯥꯟꯃꯤꯗꯒꯤ ꯁꯔꯨꯛ ꯑꯍꯨꯝ ꯍꯦꯟꯅ ꯌꯥꯝꯃꯤ꯫ ꯑꯗꯨꯕꯨ ꯃꯈꯣꯏꯅ ꯃꯁꯤꯡ ꯌꯥꯝꯂꯕꯁꯨ ꯂꯩꯃꯒꯤ ꯁꯛꯇꯤ ꯑꯉꯣꯝꯒꯤ ꯂꯥꯟꯃꯤꯒꯤ ꯁꯔꯨꯛ ꯑꯍꯨꯝꯗꯒꯤ ꯍꯦꯟꯅ ꯀꯜꯂꯤ꯫ ꯂꯩꯃ ꯊꯣꯛꯂꯛꯄꯗ ꯑꯉꯣꯝ ꯂꯥꯟꯃꯤ ꯃꯅꯤꯡ ꯍꯟꯈꯤ꯫ ꯆꯥꯎ ꯁꯥꯡꯂꯕ ꯑꯀꯤꯕꯒꯤ ꯃꯁꯛ ꯑꯣꯏꯔꯕ ꯍꯤꯡꯆꯥꯕꯤ ꯑꯗꯨ ꯎꯕꯗ ꯄꯨꯝꯅꯃꯛꯅ ꯑꯀꯤꯕ ꯐꯥꯎꯈꯤ꯫ ꯂꯩꯃꯅ ꯃꯈꯨꯠ ꯑꯃꯨꯛꯇꯪ ꯍꯥꯏꯕꯗ ꯂꯥꯟꯃꯤ 100ꯅ ꯊꯋꯥꯏ ꯃꯥꯡꯈꯤ꯫ ꯑꯁꯨꯝꯅ ꯑꯉꯣꯝ ꯂꯥꯟ ꯍꯧꯕꯒꯤ ꯅꯨꯃꯤꯠ ꯑꯗꯨ ꯂꯥꯟꯃꯤ ꯊꯋꯥꯏ ꯀꯌꯥ ꯑꯃ ꯃꯥꯡꯈꯤ꯫ ꯂꯥꯟ ꯑꯗꯨ ꯂꯣꯏꯁꯤꯟꯗꯅ ꯑꯉꯣꯝ ꯅꯤꯡꯊꯧ ꯊꯋꯥꯏ ꯍꯤꯡꯅꯕ ꯃꯌꯨꯝꯗ ꯆꯦꯟꯈꯤ꯫ ꯂꯩꯃꯁꯨ ꯅꯤꯡꯊꯧꯅ ꯂꯥꯟꯃꯤ ꯃꯌꯥꯝ ꯆꯪꯗꯨꯅ ꯃꯍꯥꯛꯄꯨ ꯀꯩꯁꯨꯝꯁꯪ ꯑꯆꯧꯕ ꯑꯃꯗ ꯄꯨꯅꯥ ꯆꯦꯠꯅ ꯂꯣꯟꯗꯨꯅ ꯊꯝꯈꯤ꯫ ꯂꯩꯃ ꯇꯣꯝꯕꯤꯅ ꯑꯁꯨꯝꯅ ꯂꯩꯕ ꯃꯇꯧ ꯑꯗꯨ ꯎꯔꯒ ꯈꯝꯕꯜ ꯆꯥꯎꯕꯤ ꯂꯩꯃ ꯑꯍꯜ ꯋꯥꯈꯜ ꯃꯑꯣꯟ ꯃꯑꯣꯟ ꯈꯟꯕ ꯍꯧꯔꯛꯏ꯫ ꯅꯤꯡꯊꯧꯅ ꯂꯩꯁꯅꯥꯕꯨ ꯅꯨꯡꯁꯤꯕ ꯎꯠꯄꯗ ꯃꯤꯍꯧꯕꯅ ꯍꯦꯟꯈꯤꯗꯨꯅ ꯃꯍꯥꯛꯀꯤ ꯋꯥꯈꯜꯗ ꯐꯠꯇꯕ ꯀꯌꯥ ꯑꯃ ꯂꯥꯛꯈꯤ꯫ ꯐꯅ ꯈꯟꯖꯅꯕ ꯍꯣꯠꯅꯕꯅꯤ, ꯑꯗꯨꯕꯨ ꯉꯝꯈꯤꯗꯦ꯫ ꯑꯩꯍꯥꯛꯇꯤ ꯏꯅꯤꯡꯊꯧ ꯃꯁꯥꯅ ꯌꯥꯝꯅ ꯄꯥꯝꯅ ꯂꯧꯕ ꯅꯠꯇꯦ꯫ ꯏꯃꯥ ꯏꯄꯥꯅ ꯁꯤꯟꯗꯨꯅ ꯑꯩꯅ ꯏꯅꯤꯡꯊꯧꯒꯤ ꯀꯣꯅꯨꯡ ꯑꯁꯤꯗ ꯂꯥꯛꯈꯤꯕꯅꯤ꯫ ꯑꯗꯨꯕꯨ ꯂꯩꯃ ꯇꯣꯝꯕꯤ ꯑꯁꯤꯗꯤ ꯏꯅꯤꯡꯊꯧ ꯃꯁꯥꯅ ꯌꯥꯝꯅ ꯄꯥꯝꯖꯅ ꯀꯣꯅꯨꯡ ꯑꯁꯤꯗ ꯄꯨꯔꯛꯄꯅꯤ꯫ ꯑꯗꯨꯅꯗꯤ ꯏꯅꯤꯡꯊꯧꯅ ꯑꯩꯉꯣꯟꯗ ꯂꯩꯃ ꯇꯣꯝꯕꯤꯅ ꯍꯦꯟꯅ ꯂꯨꯝꯅ ꯂꯧꯕ ꯍꯥꯏꯕꯁꯦ ꯃꯁꯥꯅ ꯇꯥꯕꯅꯤ꯫ ꯑꯗꯨꯕꯨ ꯏꯅꯤꯡꯊꯧꯒꯤ ꯃꯇꯧ ꯑꯗꯨ ꯎꯔꯒ ꯀꯔꯤꯒꯤ ꯑꯩꯅ ꯈꯣꯏꯔꯥꯡ ꯈꯣꯏꯁꯥꯎꯅꯕ ꯐꯥꯎꯔꯤꯕ? ꯀꯔꯤꯒꯤ ꯑꯩꯅ ꯂꯩꯃ ꯇꯣꯝꯕꯤꯕꯨ ꯂꯨꯅ ꯈꯟꯕ ꯉꯝꯗ꯭ꯔꯤꯕ? ꯑꯩꯁꯨ ꯃꯍꯥꯛꯀꯨꯝꯕ ꯑꯣꯏꯅꯤꯡꯏ꯫ ꯏꯅꯤꯡꯊꯧꯒꯤ ꯃꯤꯅꯨꯡꯁꯤ ꯃꯀꯥꯗ ꯌꯥꯝꯅ ꯅꯨꯡꯁꯤꯅ ꯂꯩꯅꯤꯡꯏ꯫ ꯑꯗꯨꯕꯨ ꯃꯍꯥꯛꯅ ꯀꯣꯅꯨꯡ ꯑꯁꯤꯗ ꯂꯩꯔꯤꯕ ꯃꯈꯩꯗꯤ ꯃꯗꯨ ꯑꯣꯏꯊꯣꯛꯂꯔꯣꯏ꯫ ꯑꯗꯨꯕꯨ ꯀꯔꯤ ꯇꯧꯒꯅꯤ? ꯃꯍꯥꯛ ꯍꯧꯖꯤꯛ ꯀꯩꯁꯨꯝꯁꯪꯗ ꯂꯩꯔꯤꯕꯅꯤ꯫ ꯑꯗꯨꯅꯗꯤ ꯑꯩ ꯇꯟꯖꯥ ꯑꯃ ꯃꯥꯡꯍꯟꯕ ꯌꯥꯗ꯭ꯔꯦ꯫ ꯃꯍꯥꯛꯀꯤ ꯀꯩꯁꯨꯝꯁꯪꯒꯤ ꯄꯨꯅꯥ ꯑꯗꯨ ꯂꯧꯊꯣꯛꯂꯒ ꯀꯣꯅꯨꯡ ꯑꯁꯤꯗꯒꯤ ꯃꯍꯥꯛꯄꯨ ꯊꯥꯗꯣꯛꯈ꯭ꯔꯒꯦ꯫ ꯑꯁꯨꯝꯅ ꯂꯩꯃ ꯑꯍꯜꯅ ꯅꯤꯡꯊꯧꯕꯨ ꯃꯍꯥꯛꯀꯤꯗ ꯑꯣꯏꯅꯤꯡꯕꯅ ꯍꯦꯟꯈꯤꯗꯨꯅ ꯄꯨꯅꯥ ꯂꯣꯟꯗꯨꯅ ꯊꯝꯂꯤꯕ ꯀꯥ ꯑꯗꯨ ꯍꯥꯡꯗꯣꯛꯇꯨꯅ ꯂꯩꯁꯅꯥꯕꯨ ꯆꯦꯟꯍꯟꯈꯤ꯫ ꯂꯩꯁꯅꯥꯅ ꯊꯣꯛꯂꯛꯄ ꯃꯇꯝꯗ ꯃꯤꯌꯥꯝ ꯑꯗꯨ ꯀꯤꯔꯗꯨꯅ ꯍꯤꯡꯆꯥꯕꯤ ꯊꯣꯛꯂꯛꯂꯤ, ꯍꯤꯡꯆꯥꯕꯤ ꯊꯣꯛꯂꯛꯏ ꯍꯥꯏꯅ ꯂꯥꯎꯅꯔꯝꯃꯤ꯫ ꯅꯥꯛ ꯌꯦꯠ ꯈꯪꯗꯅ ꯀꯣꯏꯂꯥꯎ ꯂꯥꯎꯗꯨꯅ ꯆꯦꯟꯅꯔꯝꯃꯤ꯫ ꯂꯩꯁꯅꯥ ꯃꯈꯣꯏ ꯃꯌꯥꯝꯅ ꯂꯥꯎꯕ ꯑꯗꯨ ꯇꯥꯕꯗ ꯀꯣꯅꯨꯡ ꯑꯗꯨ ꯌꯦꯡꯂꯝꯂꯒ ꯆꯦꯟꯈꯤ꯫ ꯅꯤꯡꯊꯧꯒꯤ ꯂꯥꯟꯃꯤ ꯀꯌꯥ ꯑꯃꯅꯁꯨ ꯃꯍꯥꯛꯄꯨ ꯐꯥꯅꯕ ꯍꯣꯠꯅꯩ, ꯉꯝꯗꯦ꯫ ꯃꯍꯥꯛꯅ ꯆꯦꯟꯈꯤꯕ ꯑꯗꯨ ꯇꯥꯟꯅꯅꯕ ꯍꯣꯠꯅꯩ, ꯉꯝꯗꯦ꯫ ꯌꯥꯏꯔꯦꯟꯁꯅꯥ ꯅꯤꯡꯊꯧꯁꯨ ꯄꯥꯎ ꯑꯗꯨ ꯇꯥꯔꯗꯨꯅ ꯌꯦꯛꯁꯅꯥꯕꯨ ꯁꯒꯣꯜ ꯊꯧꯔꯗꯨꯅ ꯇꯥꯟꯅꯩ꯫ ꯑꯗꯨꯕꯨ ꯂꯩꯁꯅꯥ ꯋꯥꯡ ꯆꯥꯎꯕꯅ ꯃꯔꯝ ꯑꯣꯏꯗꯨꯅ ꯇꯥꯟꯅꯕ ꯐꯪꯈꯤꯗꯦ꯫ ꯑꯗꯨꯛꯀꯤ ꯃꯇꯤꯛ ꯊꯨꯅ ꯆꯦꯟꯗꯨꯅ ꯆꯠꯈ꯭ꯔꯦ꯫ ꯌꯥꯏꯔꯦꯟꯁꯅꯥ ꯃꯃꯤꯠꯇꯒꯤ ꯄꯤꯔꯥꯡ ꯆꯦꯟꯊꯔꯗꯨꯅ ꯀꯣꯅꯨꯡꯗ ꯍꯜꯂꯛꯈꯤ꯫ ꯊꯣꯡ ꯑꯗꯨꯒꯤ ꯃꯄꯥꯗ ꯁꯣ ꯑꯗꯨ ꯇꯥꯔꯝꯃꯤ꯫ ꯑꯁꯥꯎꯕ ꯑꯃꯒ ꯂꯣꯏꯅꯅ ꯌꯥꯏꯔꯦꯟꯁꯅꯥꯅ ꯍꯥꯏꯔꯛꯏ, "ꯀꯅꯥꯅ ꯊꯣꯡ ꯑꯁꯤ ꯍꯥꯡꯕꯅꯣ? ꯍꯥꯡꯂꯤꯕ ꯃꯤ ꯑꯗꯣ ꯃꯁꯥꯅ ꯈꯪꯅ ꯊꯣꯛꯂꯛꯎ, ꯅꯠꯇ꯭ꯔꯕꯗꯤ ꯃꯍꯥꯛ ꯑꯁꯤꯕꯒꯤ ꯆꯩꯔꯥꯛ ꯁꯣꯏꯗꯅ ꯄꯤꯒꯅꯤ꯫" ꯀꯅꯥꯃꯠꯇ ꯊꯣꯛꯂꯛꯈꯤꯗꯦ꯫ ꯌꯥꯏꯔꯦꯟꯁꯅꯥ ꯑꯁꯥꯎꯕꯅ ꯍꯦꯟꯈꯤꯗꯨꯅ ꯊꯣꯡ ꯍꯥꯡꯂꯤꯕ ꯃꯤ ꯑꯗꯣ ꯁꯥꯞ ꯄꯤꯈꯤ꯫ "ꯑꯩꯒꯤ ꯂꯩꯃꯕꯨ ꯀꯩꯁꯨꯝꯁꯪ ꯑꯗꯨꯒꯤ ꯊꯥꯗꯣꯛꯈ꯭ꯔꯤꯕ ꯃꯤ ꯑꯗꯨꯗ ꯑꯩꯅ ꯁꯥꯞ ꯇꯧꯔꯤꯕ ꯑꯁꯤꯅꯤ꯫ ꯃꯄꯨꯟꯁꯤ ꯆꯨꯞꯄ ꯃꯁꯥ ꯄꯨꯝꯕ ꯊꯛ ꯊꯛ ꯅꯤꯛꯇꯨꯅ ꯅꯨꯡꯉꯥꯏꯕ ꯐꯪꯗꯅ ꯃꯥꯡꯈꯤꯕ ꯑꯣꯏꯔꯁꯅꯨ꯫" ꯇꯣꯝꯕꯤꯁꯅꯥ ꯁꯥꯞ ꯑꯗꯨ ꯇꯥꯕꯗ ꯋꯥꯟꯊꯈꯤ꯫ ꯌꯥꯏꯔꯦꯟꯁꯅꯥ ꯊꯃꯣꯏ ꯌꯥꯝꯅ ꯄꯦꯟꯈꯤꯗꯦ꯫ ꯑꯁꯨꯝꯅ ꯅꯣꯡꯉꯥꯜꯂꯕꯗ ꯅꯨꯃꯤꯠꯇ ꯑꯉꯣꯝ ꯅꯤꯡꯊꯧꯁꯨ ꯍꯤꯡꯆꯥꯕꯤ ꯑꯗꯨ ꯆꯦꯟꯈ꯭ꯔꯦ ꯇꯥꯕꯗꯒꯤ ꯂꯥꯟꯃꯤ ꯄꯨꯗꯨꯅ ꯂꯥꯟ ꯑꯃꯨꯛ ꯍꯧꯔꯝꯃꯤ꯫ ꯌꯥꯏꯔꯦꯟꯁꯅꯥ ꯂꯥꯟ ꯑꯗꯨ ꯃꯍꯥꯛꯀꯤ ꯑꯁꯥꯎꯕ ꯄꯨꯝꯕ ꯑꯉꯣꯝ ꯅꯤꯡꯊꯧꯗ ꯇꯥꯏꯅꯔꯝꯃꯤ꯫ ꯉꯝꯖꯕ ꯄꯥꯡꯒꯜ ꯄꯨꯊꯣꯛꯇꯨꯅ ꯑꯉꯣꯝ ꯅꯤꯡꯊꯧ ꯃꯥꯏꯊꯤꯕ ꯄꯤꯔꯝꯈꯤ꯫ ꯏꯅꯤꯡꯊꯧ ꯌꯥꯏꯔꯦꯟꯁꯅꯥꯅ ꯑꯉꯣꯝ ꯅꯤꯡꯊꯧꯒꯤ ꯏꯈꯦꯡꯕꯨ ꯄꯨꯔꯒ ꯂꯩꯃ ꯂꯩꯁꯅꯥꯕꯨ ꯊꯤꯕ ꯆꯠꯈꯤ꯫ ꯅꯨꯃꯤꯠ ꯃꯁꯤꯡ ꯌꯥꯝꯁꯤꯟꯈ꯭ꯔꯦ ꯂꯩꯃ ꯂꯩꯁꯅꯥ ꯊꯤꯔꯛꯄ꯫ ꯀꯣꯅꯨꯡꯗꯒꯤ ꯄꯥꯎ ꯇꯥꯔꯛꯈꯤ꯫ ꯃꯅꯥꯏ ꯑꯃꯅ ꯍꯥꯏꯔꯛꯏ, "ꯏꯅꯤꯡꯊꯧ, ꯂꯩꯃ ꯑꯍꯜ ꯃꯁꯥ ꯌꯥꯝꯅ ꯁꯣꯛꯆꯤꯜꯂꯤ꯫ ꯏꯅꯤꯡꯊꯧꯕꯨ ꯀꯣꯅꯨꯡꯗ ꯍꯜꯂꯛꯅꯕ ꯍꯥꯏꯖꯔꯛꯏ꯫" "ꯃꯥꯏꯃꯨ, ꯇꯣꯝꯕꯤꯁꯅꯥꯕꯨ ꯀꯔꯤ ꯇꯧꯔꯕꯒꯦ?" "ꯏꯅꯤꯡꯊꯧ, ꯅꯅꯥꯏ ꯅꯨꯄꯤꯅ ꯇꯝꯂꯛꯄ ꯄꯥꯎꯗ ꯃꯁꯥ ꯄꯨꯝꯕ ꯊꯛ ꯊꯛ ꯅꯤꯛꯇꯨꯅ ꯑꯗꯨꯃꯛ ꯂꯩꯔꯤ꯫ ꯂꯥꯏꯅꯥ ꯂꯥꯏꯑꯣꯡꯁꯨ ꯈꯪꯗ꯭ꯔꯤ꯫ ꯂꯩꯃ ꯑꯍꯜ ꯃꯁꯥ ꯌꯥꯝꯅ ꯁꯣꯛꯆꯤꯜꯂꯦ ꯍꯥꯏꯅ ꯄꯥꯎꯗꯝꯂꯛꯏ꯫" "ꯀꯔꯤ? ꯃꯁꯥ ꯄꯨꯝꯕ ꯅꯤꯛꯏ ꯍꯥꯏꯕ? ꯂꯩꯃ, ꯅꯪꯅ ꯑꯣꯏꯔꯦꯗꯅ꯫ ꯀꯔꯤꯒꯤ? ꯀꯔꯤ ꯄꯦꯟꯗꯕ ꯊꯃꯣꯏꯅꯨꯡꯗ ꯊꯝꯕꯅꯣ?" "ꯏꯅꯤꯡꯊꯧ, ꯂꯩꯃꯅ ꯋꯥ ꯑꯃꯁꯨ ꯏꯔꯛꯂꯤ꯫" ꯑꯁꯤ ꯍꯥꯏꯔꯒ ꯅꯤꯡꯊꯧꯗ ꯆꯦ ꯑꯃ ꯄꯤꯔꯛꯏ꯫ ꯅꯤꯡꯊꯧꯅ ꯆꯦ ꯑꯗꯨ ꯂꯧꯗꯨꯅ ꯄꯥꯔꯝꯃꯤ꯫ "ꯏꯅꯤꯡꯊꯧ, ꯑꯄꯪꯕꯤ ꯅꯅꯥꯏꯕꯨ ꯉꯥꯛꯄꯤꯌꯨ꯫ ꯑꯩꯍꯥꯛꯅ ꯏꯅꯥꯎ ꯂꯩꯁꯅꯥꯗ ꯈꯝꯕꯜꯕ ꯌꯥꯝꯅ ꯐꯥꯎꯈꯤ꯫ ꯈꯝꯕꯜ ꯆꯥꯎꯈꯤꯕ ꯑꯗꯨꯅ ꯋꯥꯈꯜ ꯈꯟꯊꯕ ꯉꯝꯍꯧꯗ꯭ꯔꯦ꯫ ꯑꯩꯍꯥꯛꯀꯤ ꯋꯥꯈꯜ ꯊꯦꯟꯕ ꯑꯗꯨꯅ ꯏꯅꯥꯎ ꯂꯩꯁꯅꯥꯒꯤ ꯀꯩꯁꯨꯝꯁꯪꯒꯤ ꯄꯨꯅꯥ ꯑꯗꯣ ꯑꯩꯅ ꯍꯥꯡꯗꯣꯛꯈꯤꯕꯅꯤ꯫ ꯂꯩꯁꯅꯥꯕꯨ ꯑꯩꯅ ꯆꯦꯜꯍꯟꯈꯤꯕꯅꯤ꯫ ꯍꯧꯖꯤꯛꯇꯤ ꯑꯩꯍꯥꯛꯅ ꯇꯧꯖꯔꯨꯕ ꯑꯗꯨꯒꯤ ꯏꯔꯥꯜꯒꯤ ꯆꯩꯅꯥ ꯑꯗꯣ ꯏꯁꯥꯗ ꯐꯪꯂꯦ꯫ ꯇꯧꯖꯔꯨꯕꯒꯤ ꯏꯔꯥꯜꯒꯤ ꯃꯍꯩ ꯑꯣꯏꯅ ꯇꯥꯏꯕꯪ ꯑꯁꯤꯗ ꯃꯇꯝ ꯁꯥꯡꯅ ꯂꯩꯕ ꯐꯪꯂꯔꯣꯏ꯫ ꯏꯅꯤꯡꯊꯧ, ꯅꯅꯥꯏ ꯌꯥꯝꯅ ꯂꯥꯟꯈ꯭ꯔꯦ꯫ ꯑꯩꯕꯨ ꯉꯥꯛꯄꯤꯕ ꯉꯝꯗ꯭ꯔꯕꯁꯨ, ꯂꯩꯃꯍꯜ ꯑꯩꯅ ꯊꯃꯣꯏ ꯁꯦꯡꯅ ꯑꯁꯤꯃꯗꯤ ꯍꯥꯏꯔꯝꯂꯒꯦ꯫ ꯏꯅꯤꯡꯊꯧ, ꯏꯅꯥꯎ ꯂꯩꯁꯅꯥꯕꯨ ꯍꯥꯟꯅꯒꯤ ꯐꯤꯕꯝꯗ ꯑꯃꯨꯛ ꯍꯟꯖꯤꯜꯂꯛꯇꯨꯅ ꯈꯨꯅꯨꯡ ꯑꯁꯤꯗ ꯄꯨꯔꯛꯂꯒ ꯅꯨꯡꯉꯥꯏꯅ ꯍꯔꯥꯎ ꯇꯌꯥꯝꯅ ꯄꯥꯟꯕꯤꯔꯛꯎꯀꯣ꯫ ꯅꯤꯡꯊꯧꯅ ꯄꯥꯕ ꯂꯣꯏꯔꯛꯄꯗ ꯃꯆꯤꯟꯗ ꯁꯣꯜꯂꯛꯏ, "ꯂꯩꯃꯍꯜ, ꯀꯅꯥ ꯈꯪꯗꯅ ꯅꯪꯒꯤ ꯊꯃꯣꯏꯗ ꯃꯩꯆꯥꯛ ꯄꯨꯔꯝꯂꯤꯕ ꯑꯣꯏꯔꯦ꯫ ꯑꯣꯟꯊꯣꯛꯅ ꯋꯥꯅ ꯈꯥꯡꯗꯨꯅ ꯂꯩꯔꯝꯂꯦꯗ ꯅꯍꯥꯛꯇꯤ꯫ ꯃꯥꯏꯃꯨ, ꯂꯩꯃꯍꯜ ꯇꯣꯝꯕꯤ ꯁꯅꯥꯅ ꯑꯩꯉꯣꯟꯗ ꯋꯥꯔꯧꯈ꯭ꯔ ꯃꯥꯜꯂꯦ꯫ ꯑꯩꯒꯤ ꯊꯃꯣꯏꯅ ꯈꯣꯏꯗꯥꯖꯕ ꯂꯩꯃ ꯂꯩꯁꯅꯥꯗ ꯂꯩꯔꯤꯉꯩ ꯇꯣꯝꯕꯤ ꯁꯅꯥ ꯈꯝꯕꯜ ꯆꯥꯎꯏ ꯍꯥꯏꯕ ꯀꯥꯎꯊꯣꯛꯂꯨꯔꯦꯗꯅ ꯑꯩꯗꯤ꯫ ꯑꯩꯒꯤ ꯁꯥꯞ ꯑꯗꯣ ꯈꯥꯡꯕꯗ ꯃꯍꯥꯛ ꯋꯥꯔꯝꯂꯒꯅꯤ꯫ ꯂꯥꯟꯕꯗꯤ ꯑꯩꯅ ꯂꯥꯟꯕꯅꯤꯅꯦ꯫ ꯑꯅꯥꯕ ꯊꯨꯅ ꯐꯅꯕ ꯑꯃꯥꯏꯕꯤ ꯇꯥꯟꯅꯔꯨꯆꯣ꯫" "ꯐꯒꯅꯤ ꯏꯅꯤꯡꯊꯧ꯫" ꯃꯥꯏꯃꯨ ꯆꯠꯈ꯭ꯔꯦ꯫ ꯌꯥꯏꯔꯦꯟ ꯁꯅꯥ ꯃꯍꯥꯛꯀꯤ ꯂꯩꯃ ꯊꯤꯕ ꯆꯠꯂꯝꯃꯤ꯫ ꯃꯇꯝ ꯁꯥꯡꯅ ꯊꯤꯔꯛꯄꯅ ꯀꯣꯅꯨꯡ ꯍꯜꯂꯒꯦ ꯍꯥꯏꯅ ꯈꯟꯕ ꯍꯧꯔꯛꯏ꯫ ꯑꯗꯨꯕꯨ ꯃꯍꯥꯛꯅ ꯂꯩꯁꯅꯥꯗ ꯁꯤꯕꯤꯈꯤꯕ ꯈꯨꯗꯣꯞ ꯑꯗꯨ ꯂꯝꯕꯤ ꯑꯗꯨꯗ ꯇꯥꯔꯝꯃꯤ꯫ ꯃꯁꯤꯅ ꯂꯩꯁꯅꯥ ꯃꯅꯥꯛ ꯑꯁꯤꯗ ꯂꯩꯔꯦ ꯍꯥꯏꯕ ꯈꯪꯂꯦ꯫ ꯃꯍꯥꯛ ꯑꯃꯨꯛ ꯍꯟꯅ ꯊꯤꯔꯝꯃꯤ꯫ ꯂꯩꯁꯅꯥ ꯊꯤꯖꯕꯒꯤ ꯋꯥꯖꯕ ꯃꯍꯩ ꯌꯥꯜꯂꯤ꯫ ꯂꯩꯁꯅꯥ ꯐꯪꯂꯦ꯫ ꯆꯥꯎꯔꯕ ꯃꯁꯥ ꯑꯗꯨ ꯐꯝꯂꯒ ꯀꯞꯇꯨꯅ ꯂꯩꯔꯝꯃꯤ꯫ ꯌꯥꯏꯔꯦꯟ ꯁꯅꯥꯅ ꯀꯧꯈꯤ, "ꯂꯩꯁꯅꯥ, ꯂꯩꯁꯅꯥ!" ꯃꯄꯨꯔꯣꯏꯕ ꯂꯥꯛꯄ ꯎꯕꯗ ꯍꯔꯥꯎꯖꯩ꯫ ꯌꯥꯏꯔꯦꯟ ꯁꯅꯥꯅ ꯑꯉꯣꯝꯒꯤ ꯏꯈꯦꯡ ꯑꯗꯨ ꯂꯩꯁꯅꯥꯗ ꯄꯤꯔꯗꯨꯅ ꯂꯩꯁꯅꯥꯅ ꯊꯛꯆꯤꯟꯈꯤ꯫ ꯃꯗꯨ ꯍꯦꯛ ꯊꯛꯄ ꯂꯣꯏꯕꯒ ꯂꯩꯁꯅꯥ ꯍꯥꯟꯅꯒꯤ ꯅꯤꯡꯊꯤꯖꯔꯕ ꯐꯖꯔꯕ ꯐꯤꯕꯝꯗ ꯑꯣꯜꯂꯛꯈꯤ꯫ ꯃꯍꯥꯛꯀꯤ ꯈꯨꯗꯣꯞ ꯑꯗꯨ ꯑꯃꯨꯛ ꯍꯟꯅ ꯃꯍꯥꯛꯀꯤ ꯃꯈꯨꯠꯇ ꯅꯤꯡꯊꯧꯅ ꯁꯤꯕꯤꯈꯤ꯫ "ꯂꯩꯁꯅꯥ, ꯈꯨꯗꯣꯞ ꯑꯁꯦ ꯀꯔꯝꯅ ꯇꯥꯍꯧꯔꯤꯕꯅꯣ?" "ꯏꯅꯤꯡꯊꯧ, ꯈꯨꯗꯣꯞ ꯑꯁꯤꯅ ꯆꯥꯎꯔꯕ ꯈꯨꯠ ꯑꯗꯨꯗ ꯀꯔꯝꯅ ꯁꯤꯒꯅꯤ? ꯐꯅ ꯆꯦꯛꯁꯤꯟꯅ ꯊꯝꯖꯕꯅꯤ, ꯑꯗꯨꯕꯨ ꯈꯨꯠꯇꯒꯤ ꯇꯥꯊꯣꯛꯈꯤꯗꯨꯅ ꯈꯨꯟꯕ ꯍꯩꯇ꯭ꯔꯗꯨꯅ ꯇꯥꯍꯧꯕꯗꯒꯤ ꯖꯒꯥ ꯑꯁꯤꯗ ꯂꯣꯠꯇꯨꯅ ꯁꯪꯂꯒ ꯂꯩꯔꯤꯕꯅꯤ꯫ ꯅꯣꯡꯃ ꯅꯠꯇ꯭ꯔꯒ ꯅꯣꯡꯃꯅꯤ ꯏꯅꯤꯡꯊꯧ ꯂꯥꯛꯀꯅꯤ ꯊꯥꯖꯗꯨꯅ ꯂꯩꯔꯤꯕꯅꯤ꯫" ꯑꯁꯨꯝꯅ ꯅꯤꯡꯊꯧ ꯌꯥꯏꯔꯦꯟ ꯁꯅꯥ ꯂꯩꯃ ꯂꯩꯁꯅꯥꯕꯨ ꯀꯣꯅꯨꯡꯗ ꯄꯨꯔꯗꯨꯅ ꯍꯜꯂꯛꯈꯤ꯫ ꯂꯩꯃ ꯑꯍꯜꯕꯨꯁꯨ ꯅꯤꯡꯊꯧ ꯌꯥꯏꯔꯦꯟ ꯁꯅꯥ ꯑꯃꯗꯤ ꯂꯩꯁꯅꯥꯅ ꯉꯥꯛꯄꯤꯔꯗꯨꯅ ꯃꯈꯣꯏ ꯄꯨꯟꯅ ꯍꯥꯟꯅꯗꯒꯤ ꯍꯦꯟꯅ ꯅꯨꯡꯁꯤ ꯆꯥꯟꯅꯅ ꯍꯤꯡꯃꯤꯟꯅꯈꯤ꯫